ꯃꯤꯃꯤꯒꯤ ꯊꯥꯎ ꯍꯥꯞꯄ ꯍꯥꯎꯋꯦ, ꯃꯤꯃꯤ ꯊꯥꯎꯗꯁꯨ ꯍꯥꯞꯆꯜꯂꯣ꯫ ꯐꯖꯔꯦ, ꯁꯤꯡꯖꯨꯁꯦ ꯍꯥꯎꯔꯅꯤ꯫ ꯑꯗꯣ ꯑꯩꯅ ꯅꯪ ꯂꯥꯛꯄꯗ ꯄꯨꯔꯛꯎꯀꯣ ꯍꯥꯏꯔꯒ ꯄꯨꯔꯛꯇ꯭ꯔꯦ ꯃꯥꯁꯨ꯫ ꯃꯥꯁꯨ ꯈꯪꯉꯦ ꯍꯥꯏꯕ ꯀꯩꯅꯣ, ꯑꯩꯈꯣꯏꯁꯨ ꯆꯠꯄ ꯃꯇꯝ ꯌꯧꯔꯛꯇꯣꯏꯅꯤꯅ ꯀꯞꯅ ꯀꯥꯟꯅꯗꯔꯦ ꯍꯥꯏꯅ꯫ ꯑꯕꯨ, ꯅꯪ ꯉꯁꯤ ꯀꯞꯄꯔꯣꯏꯗ꯭ꯔꯣ? ꯀꯞꯅꯩ꯫ ꯍꯥꯏ ꯃꯌꯥꯝ, ꯒꯨꯗ ꯃꯣꯔꯅꯤꯡ꯫ ꯃꯌꯥꯝꯁꯦ ꯌꯦꯡꯉꯨꯁꯦ, ꯑꯩ ꯁꯤꯡꯖꯨ ꯇꯧꯗꯣꯏꯅꯦ꯫ ꯑꯩꯈꯣꯏ ꯃꯄꯥꯁꯦ ꯉꯁꯤ ꯆꯠꯇ꯭ꯔꯣꯕꯅꯤꯅ ꯁꯤꯡꯖꯨ ꯐꯖꯅ ꯄꯤꯖꯕꯤꯔꯒꯦ꯫ ꯃꯥ ꯁꯤꯡꯖꯨ ꯁꯤꯡꯖꯨꯗ ꯍꯥꯏꯕꯅꯤꯅꯅꯦ꯫ ꯑꯗꯣ ꯑꯁꯤꯗ ꯑꯗꯨꯝ ꯃꯤꯃꯤꯒ ꯍꯥꯞꯄꯒ, ꯑꯗꯨꯒꯩꯗꯤ ꯑꯩꯈꯣꯏꯒꯤ ꯊꯣꯏꯗꯤꯡ ꯍꯥꯞꯅ ꯇꯧꯔꯛꯇꯣꯏꯅꯤ ꯃꯌꯥꯝꯁꯦ꯫ ꯁꯤꯡꯖꯨ ꯇꯧꯔꯛꯇꯣꯏꯅꯤ ꯉꯁꯤꯗꯤ, ꯍꯥꯎꯗꯣꯔꯕꯅꯤ꯫ ꯑꯗꯣ ꯍꯧꯖꯤꯛ ꯁꯣꯏꯅꯗꯤ ꯂꯣꯏꯔꯦ꯫ ꯑꯗꯨꯒ ꯍꯧꯖꯤꯛ ꯃꯥꯒꯤ ꯃꯆꯜꯁꯤꯡꯗꯣ ꯍꯧꯖꯤꯛ ꯑꯩ ꯁꯦꯝꯃꯨꯔꯒꯦ꯫ ꯑꯩꯈꯣꯏ ꯄꯔꯨ ꯃꯄꯥ ꯅꯞ ꯂꯩꯁꯨꯔꯕ꯫ ꯑꯗꯣ ꯍꯧꯖꯤꯛ ꯃꯌꯥꯝ ꯉꯁꯤ ꯍꯟꯗꯛ ꯊꯥꯁꯤꯗꯤꯕ ꯑꯁ ꯃꯩꯈꯨꯅꯤ꯫ ꯑꯩꯈꯣꯏꯒꯤ, ꯑꯩꯈꯣꯏ ꯁꯣꯅꯨꯒꯤ ꯐꯤ ꯕꯨꯛꯅꯤꯁꯦ ꯁ꯭ꯀꯨꯜꯒꯤ꯫ ꯑꯗꯣ ꯍꯟꯗꯛꯇꯤ ꯄꯤꯔꯔꯣꯏꯅꯅꯦ, ꯃꯥꯔꯆ ꯑꯦꯛꯖꯥꯝ ꯊꯥ ꯂꯣꯏꯈ꯭ꯔꯗꯤ ꯄꯤꯗꯕ꯭ꯔꯥ ꯀꯩꯅꯣ ꯍꯥꯏꯅ ꯃꯣꯏ ꯑꯍꯥꯟꯕ ꯐꯦꯕ꯭ꯔꯨꯋꯥꯔꯤꯒ ꯃꯥꯔꯆꯀꯁꯦ ꯑꯦꯗꯚꯥꯟꯁꯇ, ꯃꯥꯔꯆꯀꯤꯁꯦ ꯑꯦꯗꯚꯥꯟꯁꯇ ꯂꯧꯊꯣꯛꯑꯦꯕꯅꯦ꯫ ꯗꯦꯠ? ꯉꯁꯤ ꯗꯦꯠ ꯀꯌꯥꯅꯣ? 4, 3, 4꯫ 4꯫ ꯑꯁꯤ 4ꯅꯦ꯫ 2, 22꯫ 23꯫ 23ꯅꯤꯅꯦ, ꯏꯃꯥ ꯏꯄꯦꯝꯃ, ꯆꯍꯤꯒꯁꯦ ꯂꯤꯛꯁꯟꯗꯣꯔꯦ ꯑꯩꯅ꯫ ꯑꯗꯣ ꯍꯧꯖꯤꯛ ꯐꯦꯕ꯭ꯔꯨꯋꯥꯔꯤꯒꯤ, ꯃꯅꯤꯡꯗꯁꯨ ꯏꯔꯣ, ꯃꯥꯔꯆꯀꯤꯗꯣ ꯂꯣꯏꯔꯅꯤ꯫ ꯑꯅꯤꯃꯛꯅꯤ ꯄꯤꯔꯨꯗꯣꯏꯁꯦ ꯍꯧꯖꯤꯛ, ꯑꯅꯤꯃꯛ ꯁꯤ ꯄꯦꯄꯔ, ꯄꯦꯖ ꯂꯣꯏꯔꯦ꯫ ꯃꯥꯔꯆꯀꯤꯒ ꯄꯨꯟꯅ ꯂꯧꯋꯦ ꯑꯅꯤꯃꯛ, ꯊꯥ ꯑꯅꯤꯒꯤ 4,200 ꯄꯤꯗꯣꯏꯅꯤ꯫ ꯂꯣꯏꯔꯕꯣ ꯏꯕ? ꯁꯦ, 4,500, ꯅꯉꯣꯟꯗ 200 ꯑꯆꯣꯏꯕ ꯌꯥꯎꯔꯗꯤ 200 ꯄꯤꯔꯝꯃꯣ, 4,200 ꯊꯣꯛꯑꯦ꯫ 200 ꯁꯨꯗꯦ꯫ ꯍꯟꯗꯣꯔꯛꯄ꯭ꯔꯥ ꯌꯦꯡꯉꯨ꯫ ꯄꯔꯨ, ꯅꯪ ꯆꯠꯇꯣꯏꯔꯣ? ꯄꯔꯨ ꯃꯄꯥꯒ ꯆꯠꯀꯅꯤ ꯍꯥꯏꯅ ꯁ꯭ꯀꯨꯜꯗꯁꯨ ꯅꯠꯇꯦꯗ꯫ ꯍꯧꯖꯤꯛ ꯃꯣꯏꯁꯦ ꯃꯃꯥꯟꯅꯕ ꯑꯍꯨꯝ ꯃꯔꯤ ꯁꯨꯏꯌꯦꯕ, ꯑꯗꯨ ꯁ꯭ꯇꯦꯁꯟꯗ ꯐꯪꯅꯔꯨꯗꯣꯏꯕ ꯃꯌꯥꯝ꯫ ꯃꯌꯥꯝꯒꯤꯁꯨ ꯑꯗꯨꯝ ꯆꯤꯛꯀꯟ ꯊꯣꯡꯕ ꯄꯨꯅꯦ ꯑꯩꯈꯣꯏ ꯃꯄꯥꯅ꯫ ꯑꯗꯣ ꯆꯤꯛꯀꯟ ꯂꯩꯕ ꯆꯠꯇꯣꯏꯅꯦꯕ꯫ ꯑꯗꯣ ꯑꯩꯁꯨ ꯂꯣꯏꯁꯜꯂꯕ ꯆꯠꯀꯦ ꯍꯥꯏꯅ, ꯑꯗꯨꯒꯅꯦ ꯆꯠꯂꯔꯣꯏ, ꯑꯩ ꯊꯕꯛꯁꯦ ꯂꯣꯏꯁꯜꯍꯧꯔꯒꯦ ꯍꯥꯏꯅ꯫ ꯑꯩꯈꯣꯏ ꯑꯅꯤꯃꯛ ꯊꯣꯛꯑꯗꯤ ꯃꯇꯝꯁꯦ ꯆꯪꯒꯅꯦꯕ꯫ ꯁ꯭ꯀꯨꯜꯗ ꯑꯃꯨꯛ ꯆꯪꯗꯔꯦ ꯍꯥꯏꯕꯗ ꯃꯤꯅꯤꯠ 10, 15 ꯆꯪꯉꯅꯤ, ꯌꯦꯟ ꯂꯩꯔꯛꯄ ꯀꯔꯤꯒꯗꯤ ꯑꯗꯨꯝ ꯄꯨꯡꯈꯥꯏꯃꯨꯛ ꯆꯪꯈ꯭ꯔꯅꯤ꯫ ꯑꯗꯨꯅ ꯊꯕꯛ ꯂꯣꯏꯁꯜꯂꯝꯃꯒꯦ, ꯅꯣꯏ ꯑꯅꯤ ꯆꯠꯂꯨꯔꯣ ꯍꯥꯏꯅ ꯍꯥꯏꯕ꯫ ꯑꯩꯅ ꯄꯔꯨ ꯄꯨꯒꯟꯕꯩ ꯋꯥꯔꯤ ꯂꯩꯇꯦ, ꯄꯔꯨ ꯂꯣꯏꯁꯟꯈꯔꯦ꯫ ꯃꯩ ꯄꯦꯝꯃ꯫ ꯆꯣ, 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 ꯆꯠꯂꯣ, ꯊꯦꯡꯉꯅꯤ, ꯆꯣ꯫ ꯄꯨꯡ 10:30 ꯇꯥꯗꯣꯔꯦ꯫ ꯑꯇꯩꯗꯤ ꯀꯔꯤꯝ ꯇꯞꯅꯤꯡꯉꯥꯏꯗꯤ ꯂꯩꯇ꯭ꯔꯦ꯫ ꯄꯨꯔꯛꯑꯣ, ꯑꯩ ꯍꯌꯦꯡ ꯀꯣꯟꯅ ꯑꯗꯨꯝ ꯆꯠꯆꯍꯧꯔꯒꯦ ꯑꯋꯥꯠꯄꯉꯩ꯫ ꯑꯗꯣ ꯍꯧꯖꯤꯛ ꯑꯩꯁꯦ ꯆꯥꯒ ꯊꯛꯇ꯭ꯔꯦ, ꯑꯃꯨꯛ ꯀꯔꯤꯝ ꯆꯥꯗ꯭ꯔꯦ꯫ ꯑꯌꯨꯛꯇꯒꯤ ꯀꯟꯅ ꯍꯣꯠꯅꯕꯤꯔꯤꯅꯦꯕ꯫ ꯊꯕꯛꯁꯦ ꯁꯨꯝ ꯂꯣꯏꯁꯟꯅ ꯂꯩꯔꯦꯕ꯫ ꯑꯗꯨꯒꯩꯗꯤ ꯃꯥꯒꯤ ꯐꯨꯔꯤꯠ, ꯑꯗꯨꯗꯩ ꯃꯥꯒꯤ ꯐꯤ ꯈꯔꯁꯨ ꯀꯪꯗꯕ ꯂꯩꯕ, ꯑꯗꯨꯗꯣ ꯀꯪꯅꯕ ꯍꯥꯏꯅ ꯍꯣꯠꯅꯔꯤꯅꯤ꯫ ꯅꯨꯡꯁꯥꯗ ꯃꯊꯛꯇ ꯐꯧꯒꯠꯂꯝꯃꯤꯅꯤ ꯄꯔꯞ ꯄꯔꯞ꯫ ꯑꯗꯣ ꯍꯧꯖꯤꯛ ꯁꯤꯡꯖꯨꯁꯤꯁꯨ ꯂꯣꯏꯁꯟꯕꯤꯔꯒꯦ꯫ ꯆꯥꯛꯇꯤ ꯊꯣꯡꯕ ꯂꯣꯏꯔꯦ꯫ ꯑꯗꯨꯒ ꯃꯥ ꯆꯤꯛꯀꯟ ꯂꯥꯛꯑꯒ, ꯆꯤꯛꯀꯟ ꯄꯨꯔꯛꯑꯒ ꯃꯥ ꯆꯤꯛꯀꯟ ꯊꯣꯡꯖꯔꯅꯤ꯫ ꯑꯗꯨ ꯊꯕꯛꯁꯦ ꯀꯣꯏꯉꯥꯎ ꯉꯥꯎꯔꯦ꯫ ꯑꯩꯈꯣꯏ ꯃꯄꯥ ꯂꯥꯛꯏꯁꯦ ꯀꯣꯛꯀ ꯉꯥꯎꯔꯦ ꯍꯥꯏꯁꯤꯅꯤꯕꯣ꯫ ꯉꯥꯏꯍꯥꯛ ꯌꯨꯝꯗ ꯂꯥꯛꯄꯒꯤꯗꯤ ꯑꯗꯨꯝ ꯅꯨꯡꯉꯥꯏꯕ, ꯑꯗꯣ ꯃꯥ ꯆꯠꯄꯒꯤ ꯂꯥꯡꯕꯒꯤ ꯁꯨꯗꯣꯛ ꯆꯥꯝꯊꯣꯛꯄꯒꯤ ꯇꯧꯕꯁꯦ ꯀꯣꯛꯀ ꯉꯥꯎꯔꯦ꯫ ꯅꯨꯡꯁꯥ ꯐꯖꯅ ꯊꯣꯛꯂꯛꯑꯦ꯫ ꯈꯥꯖꯤꯡ ꯕꯣꯔꯥ ꯂꯩꯔꯦ ꯃꯌꯥꯝ꯫ ꯏꯃꯥ, ꯇꯥꯈ꯭ꯔꯦ ꯁꯤꯗꯩꯁꯦ꯫ ꯑꯗꯨꯒ ꯑꯩꯈꯣꯏ ꯃꯄꯥ ꯆꯤꯛꯀꯟ ꯄꯨꯔꯛꯑꯦ꯫ ꯆꯤꯛꯀꯟ ꯊꯣꯡꯉꯦ꯫ ꯑꯩꯈꯣꯏ ꯃꯄꯥꯅ ꯊꯣꯡꯖꯔꯤꯅꯤꯗ꯫ ꯑꯩꯅ ꯑꯁꯦ, ꯑꯩꯅ ꯕꯣꯔꯥꯁꯦ ꯇꯧꯔꯦ꯫ ꯁꯤꯡꯖꯨ ꯃꯥꯒꯤ ꯆꯥꯅꯕꯗꯤ ꯑꯩꯅ ꯂꯣꯏꯁꯤꯟꯕꯤꯔꯒꯦ ꯍꯥꯏꯅ ꯇꯧꯕ꯫ ꯑꯗꯣ ꯍꯧꯖꯤꯛ ꯁ꯭ꯀꯨꯜ ꯆꯠꯂꯨꯕꯁꯨ ꯁ꯭ꯀꯨꯜꯗꯁꯨ ꯍꯥꯡꯉꯝꯗ꯭ꯔꯦ꯫ ꯉꯁꯤꯗꯤ ꯁꯦꯇꯔꯗꯦꯅꯤꯅ 11ꯗ ꯍꯥꯡꯒꯅꯤ ꯍꯥꯏ ꯃꯥꯜꯂꯦ꯫ ꯂꯣꯏꯔꯦ, ꯍꯧꯖꯤꯛ ꯁꯤꯡꯖꯨ ꯂꯣꯏꯕꯤꯔꯅꯤ꯫ ꯆꯠꯂꯣ, ꯍꯧꯖꯤꯛ ꯆꯥꯊꯣꯛꯑꯗ꯭ꯔꯥ? ꯆꯥꯔꯅꯤ, ꯆꯥꯔꯅꯤ꯫ ꯆꯥꯊꯣꯛꯑꯒ ꯕꯁ꯫ ꯑꯗꯣ ꯑꯁꯤ ꯀꯩꯅꯣꯁꯤꯁꯨ ꯖꯥꯔꯁꯨ ꯂꯩꯇ꯭ꯔꯃꯤꯅ ꯁꯤ ꯄ꯭ꯂꯥꯁꯇꯤꯛꯁꯦ ꯍꯥꯞꯄꯒꯦ꯫ ꯃꯣꯔꯣꯛꯁꯦ ꯍꯥꯞꯇ꯭ꯔꯤ ꯉꯔꯥꯡꯒꯤ ꯑꯆꯥꯔꯁꯦ꯫ ꯑꯁꯤ ꯂꯣꯏꯅ ꯄꯨꯔꯗ꯭ꯔꯣ ꯅꯪ? ꯑꯗꯨ ꯂꯣꯏꯅꯗꯤ ꯄꯨꯔ ꯂꯣꯏꯒꯗꯧꯅꯤ꯫ ꯈꯔ ꯊꯝꯃꯨꯅ ꯆꯥꯅꯕ, ꯍꯌꯦꯡ ꯂꯥꯛꯑꯒ ꯑꯃꯨꯛ ꯆꯥꯅꯤ꯫ ꯑꯗꯨꯅꯦ ꯍꯥꯏꯗꯣ꯫ ꯑꯗꯨꯅꯦ꯫ ꯁꯤ ꯃꯣꯔꯣꯛꯁꯤꯅ ꯅꯣꯈꯥꯏꯔꯒꯦ꯫ ꯉꯥꯔꯤ ꯍꯥꯞꯄꯅꯨ ꯍꯥꯏ, ꯇꯣꯉꯥ ꯍꯥꯞꯄꯅꯨ ꯍꯥꯏꯁꯤꯅꯦ ꯑꯩꯈꯣꯏ ꯃꯄꯥꯅ꯫ ꯃꯄꯥꯅ ꯇꯣꯉꯥꯗꯤ ꯍꯥꯞꯄꯨꯔꯅꯨ ꯍꯥꯏ꯫ ꯑꯁꯦ ꯅꯨꯡꯁꯨꯛꯇꯨꯅꯦ ꯁꯤꯁꯦ꯫ ꯑꯁꯤ ꯅꯣꯈꯥꯏꯔꯒꯦ꯫ ꯑꯗꯩ ꯃꯤꯃꯤ ꯍꯥꯞꯇꯣꯏꯅꯤ꯫ ꯁꯤ ꯐꯤꯡꯒꯔ ꯄꯄꯔꯁꯤꯁꯨ ꯁꯤꯗ ꯂꯩꯔꯝꯃꯦ ꯇꯧꯏꯕ꯫ ꯃꯣꯇꯣꯔ ꯑꯐꯨꯠꯄꯒꯗꯣ ꯍꯥꯞꯀꯗꯕꯗꯣ, ꯃꯣꯇꯣꯔꯒꯗꯨꯗꯤ ꯐꯨꯠꯍꯧꯗ꯭ꯔꯦ꯫ ꯈꯨꯗꯛꯇ ꯅꯤꯡꯁꯤꯡꯉꯛꯄ ꯑꯩꯅ ꯁꯤꯡꯖꯨ ꯇꯧꯕꯤꯔꯒꯦ ꯍꯥꯏꯅ꯫ ꯃꯤꯃꯤꯗꯣ ꯊꯨꯒꯥꯏꯔꯣ꯫ ꯃꯤꯃꯤꯒꯤ ꯊꯥꯎꯁꯦ ꯍꯥꯞꯄꯁꯨ, ꯃꯤꯃꯤꯒꯤ ꯊꯥꯎ ꯍꯥꯞꯄ ꯍꯥꯎꯋꯦ꯫ ꯃꯤꯃꯤ ꯊꯥꯎꯗꯨꯁꯨ ꯍꯥꯞꯆꯜꯂꯣ꯫ ꯅꯍꯥꯟ ꯃꯤꯃꯤꯗ ꯑꯃ ꯆꯥꯕꯗꯨꯁꯨ ꯀꯩꯅꯣ ꯇꯧꯋꯤꯗ, ꯁꯨꯃꯥꯏꯅ ꯁꯨꯝ ꯃꯤꯛꯁ ꯇꯧꯅ ꯆꯥꯕꯅ ꯍꯥꯎꯅꯤ꯫ ꯐꯖꯔꯦ, ꯁꯤꯡꯖꯨꯁꯦ ꯍꯥꯎꯔꯅꯤ꯫ ꯑꯗꯨꯒ ꯑꯩ ꯕꯣꯔꯥꯁꯤꯒ ꯑꯗꯨꯏ ꯆꯥꯛ ꯊꯤꯕꯤꯔꯒꯦ ꯑꯩꯈꯣꯏ ꯃꯄꯥꯒꯤ꯫ ꯑꯁ, ꯃꯊꯦꯜꯒꯥꯏꯗꯤ꯫ ꯆꯥ, ꯆꯥ, ꯉꯔꯥꯡ ꯅꯨꯡꯗꯥꯡꯒꯤ ꯀꯥꯡꯁꯣꯏ, ꯃꯨꯛꯕꯥꯡꯒꯤ ꯀꯥꯡꯁꯣꯏꯅꯤ꯫ ꯀꯥꯡꯁꯣꯏ ꯁꯨꯝ ꯌꯥꯝ ꯊꯣꯡꯉꯦ, ꯍꯥꯎꯗꯤ ꯍꯥꯎꯕꯅ ꯂꯣꯏꯈ꯭ꯔꯦ꯫ ꯅꯨꯡꯗꯥꯡꯅꯤꯅꯅꯦ ꯌꯥꯝ ꯆꯥꯁꯟꯕ ꯉꯝꯗ꯭ꯔꯦ꯫ ꯉꯔꯥꯡ ꯃꯨꯛꯕꯥꯡꯗꯣ ꯃꯨꯛꯕꯥꯡ ꯍꯥꯏꯗꯨꯅꯤ ꯑꯗꯨꯝ꯫ ꯃꯨꯛꯕꯥꯡꯒ ꯍꯥꯏꯖꯄꯣꯟꯇꯦꯗ꯫ ꯈꯥꯖꯤꯡ ꯕꯣꯔꯥ ꯍꯥꯎꯋꯦ꯫ ꯌꯣꯠꯄꯧ ꯌꯣꯠꯇ꯭ꯔꯤ꯫ ꯁꯤ ꯃꯣꯔꯣꯛ ꯑꯆꯥꯔ ꯏꯄꯥꯝ ꯄꯥꯝꯖꯕꯅꯦ꯫ ꯂꯥꯛꯄ ꯇꯧꯍꯜꯂꯤꯅꯤ꯫ ꯅꯨꯡꯁꯤꯠ ꯀꯥꯕ ꯁꯤꯡꯖꯨ ꯃꯩ ꯇꯥꯏ꯫ ꯑꯩꯈꯣꯏ ꯃꯄꯥꯒꯤ ꯄꯨꯅꯕ ꯂꯣꯏꯔꯦ, ꯆꯥꯛꯁꯦ ꯍꯥꯞꯄꯤꯔꯦ꯫ ꯃꯣꯏ ꯃꯔꯤ ꯃꯉꯥꯅꯤꯕꯨꯗꯤ ꯍꯥꯏꯌꯦꯕ, ꯑꯗꯣ ꯄꯥꯇ꯭ꯔ ꯂꯩꯇ꯭ꯔꯦ ꯆꯥꯛ ꯍꯥꯞꯅꯕꯒꯤ꯫ ꯆꯥꯛꯇꯤ ꯑꯗꯨꯝ ꯌꯥꯝꯅ ꯊꯣꯡꯕꯅꯦꯕ ꯑꯩꯅ꯫ ꯑꯁꯤ ꯈꯔ ꯈꯔ ꯑꯗꯨꯝ ꯆꯥꯖꯧꯔꯅꯤ꯫ ꯑꯗꯨꯒꯩꯗꯤ ꯑꯁꯤꯁꯤꯅ ꯆꯤꯛꯀꯟ ꯊꯣꯡꯕ ꯍꯥꯞꯇꯣꯏꯅꯤ꯫ ꯁꯤꯒꯗꯅ ꯆꯤꯛꯀꯟ ꯊꯣꯡꯕ ꯍꯥꯞꯄꯅꯤ꯫ ꯑꯗꯨꯒ ꯁꯤꯗꯅ ꯃꯥꯏꯁꯤ ꯃꯣꯔꯣꯛ ꯑꯆꯥꯔꯁꯦ ꯑꯩꯅ ꯁꯤꯗ ꯍꯥꯞꯄꯤꯔꯦ꯫ ꯁꯤ ꯈꯔ ꯍꯌꯦꯡꯅ ꯒꯨꯍꯥꯇꯤꯗ ꯄꯨꯅꯅꯦ ꯍꯥꯏꯌꯦꯕ꯫ ꯑꯗꯣ ꯁꯤ ꯈꯨꯝꯖꯤꯜꯂꯒꯦ꯫ ꯃꯣꯇꯣꯔ ꯑꯆꯥꯔꯁꯨ ꯁꯤꯗ ꯍꯥꯞꯄꯦ꯫ ꯂꯤꯛꯂꯤꯛꯀꯤꯁꯦ ꯑꯣꯏꯔꯗꯤ ꯀꯥꯏꯈ꯭ꯔꯗꯤ ꯀꯤꯖꯔꯤꯕ꯫ ꯁꯤꯗ ꯑꯣꯛꯆꯔꯅꯤꯗ, ꯌꯥꯝꯗꯕꯅꯤꯅꯅꯦ꯫ ꯗꯦꯠ 20ꯗ ꯍꯜꯂꯛꯇꯣꯏꯅꯤꯅ ꯀꯩꯁꯨ ꯀꯥꯏꯗꯦꯗ꯫ ꯁꯦ ꯆꯤꯛꯀꯟ ꯊꯣꯡꯕ ꯍꯥꯞꯄꯒ ꯂꯣꯏꯔꯦ꯫ ꯁꯤꯡꯖꯨꯁꯦ ꯂꯦꯝꯃꯝꯃꯦꯅꯦ ꯑꯩꯈꯣꯏ ꯃꯄꯥꯁꯦ꯫ ꯕꯣꯔꯥꯁꯦ ꯆꯥꯛ ꯃꯊꯛꯇ ꯑꯂꯦꯝꯕꯁꯦ, ꯅꯪ ꯂꯦꯝꯃꯝꯕꯁꯦ ꯍꯥꯞꯆꯜꯂ ꯆꯧ꯫ ꯍꯥꯞꯐꯝ ꯄꯣꯠ ꯂꯩꯇꯦꯕ꯫ ꯕꯣꯔꯥꯁꯦ ꯆꯥꯛ ꯃꯊꯛꯇ ꯍꯥꯞꯄꯤꯁꯦ ꯄꯠꯄꯨꯗꯤ ꯄꯠꯊꯔꯅꯤ꯫ ꯄꯠꯊꯔꯁꯨ ꯀꯩꯗꯧꯅꯤ, ꯁꯨꯝ ꯆꯥꯎꯔ ꯁꯨꯝ ꯂꯝꯕꯤꯗ ꯆꯠꯂꯗꯤ ꯄꯠꯊꯔꯁꯨ ꯍꯥꯎꯕꯅꯤ, ꯄꯪꯍꯥꯎꯗ ꯍꯥꯎꯕꯅꯤ꯫ ꯌꯨꯝꯗ ꯆꯥꯔꯒꯗꯅꯤ ꯑꯆꯥ ꯑꯁꯥꯕ ꯍꯥꯏꯕ꯫ ꯑꯗꯣ ꯑꯩꯈꯣꯏ ꯃꯄꯥꯅ ꯂꯦꯝꯃꯝꯕ ꯁꯤꯡꯖꯨꯁꯦ ꯆꯥꯊꯣꯛꯑꯒꯦ ꯑꯩ꯫ ꯃꯥ ꯆꯥꯗ꯭ꯔꯃꯤꯅ꯫ ꯁꯤꯗꯤ ꯍꯥꯞꯄꯔꯣꯏꯒꯦꯕ꯫ ꯍꯦꯟꯅ ꯄꯠꯈ꯭ꯔꯅꯤ ꯁꯤꯗꯤ꯫ ꯁꯤꯡꯖꯨꯅꯦꯅ ꯍꯥꯎꯕꯅ ꯃꯩ ꯇꯥꯔꯦ꯫ ꯑꯁ, ꯁꯤꯡꯖꯨ ꯆꯥꯁꯜꯂꯒ ꯏꯁꯤꯡ ꯒ꯭ꯂꯥꯁ ꯑꯃ ꯊꯛꯆꯟꯕꯗ ꯄꯨꯛꯀ ꯄꯤꯛ ꯊꯟꯗꯣꯛꯈ꯭ꯔꯦ꯫ ꯁꯤꯅꯦ꯫ ꯆꯥꯛꯀ ꯆꯥ ꯌꯥꯗꯕ꯭ꯔꯥ ꯀꯩꯅꯣ ꯈꯪꯗꯦ꯫ ꯑꯗꯣ ꯑꯩꯈꯣꯏ ꯃꯄꯥꯁꯦ 3:20ꯒꯤ ꯇ꯭ꯔꯦꯟꯅꯦ ꯍꯥꯏ ꯃꯥꯜꯂꯦ꯫ ꯑꯗꯣ ꯄꯨꯡ 1ꯒꯤꯗꯣ ꯊꯣꯛꯀꯅꯤ ꯍꯥꯏ ꯃꯥꯜꯂꯦ꯫ ꯍꯧꯖꯤꯛꯁꯦ ꯄꯨꯡ 12 ꯇꯥꯔꯦ꯫ ꯑꯩꯈꯣꯏ ꯁꯣꯅꯨꯒꯤ ꯁ꯭ꯀꯨꯜꯒꯤ ꯐꯤꯗꯣ ꯄꯤꯕ ꯆꯠꯂꯒ ꯑꯣꯐꯤꯁ ꯍꯥꯡꯉꯝꯗꯦ ꯍꯥꯏꯅ ꯑꯃꯨꯛꯀ ꯑꯃꯨꯛ ꯆꯠꯈ꯭ꯔꯤꯅꯦ꯫ ꯆꯦꯟꯊꯣꯛꯀ ꯆꯦꯟꯁꯤꯟꯒ, ꯃꯥ ꯅꯍꯥꯟꯗꯩ ꯂꯥꯛꯄꯗꯤ ꯆꯦꯟꯊꯣꯛꯀ ꯆꯦꯟꯁꯤꯟꯒ ꯇꯧꯕ ꯂꯦꯞꯇꯦ꯫ ꯃꯣꯏ ꯁꯥꯟꯅꯔꯤ, ꯂꯥꯡꯕꯅ ꯑꯉꯥꯡ ꯑꯃ ꯑꯅꯤꯒ ꯂꯥꯛꯏ꯫ ꯍꯧꯖꯤꯛ ꯑꯩꯈꯣꯏ ꯕꯕꯥ ꯆꯤꯛꯀꯟ ꯊꯣꯡꯕꯗꯤ ꯂꯣꯏꯔꯝꯃꯦ, ꯍꯥꯞꯆꯤꯟꯕꯤꯔꯒꯦ꯫ ꯉꯥꯏꯍꯥꯛ ꯄꯣꯊꯥꯖꯔꯅꯤ ꯂꯥꯛꯄꯒ ꯁ꯭ꯀꯨꯜꯗꯒꯤ꯫ ꯑꯩꯅ ꯍꯤꯟꯖꯥꯡꯁꯦ ꯍꯩꯗꯣꯛꯀꯅꯤ ꯍꯥꯏꯅ ꯁꯤꯗ ꯍꯥꯞꯀꯦ ꯇꯧꯕ꯫ ꯃꯄꯥꯁꯤꯅꯅꯦ ꯇꯤꯐꯤꯟ ꯑꯃ ꯄꯨꯔꯛꯇ꯭ꯔꯦ ꯌꯨꯝꯗ꯫ ꯑꯥꯗ ꯑꯩꯅꯅꯦ ꯒꯨꯍꯥꯇꯤ ꯆꯠꯂꯨꯕꯗꯁꯨ ꯇꯤꯐꯤꯟ ꯄꯨꯕꯗꯣ, ꯄꯨꯅ ꯆꯠꯄꯗꯣ ꯑꯗꯨꯁꯨ ꯑꯥꯗ ꯊꯝꯃꯝꯃꯦꯕꯅꯦ, ꯄꯣꯠ ꯌꯥꯝꯃꯦ ꯍꯥꯏꯗꯅ꯫ ꯑꯗꯣ ꯑꯩꯅ ꯅꯪ ꯂꯥꯛꯄꯗ ꯄꯨꯔꯛꯎꯀꯣ ꯍꯥꯏꯔꯒ ꯄꯨꯔꯛꯇ꯭ꯔꯦ ꯃꯥꯁꯨ꯫ ꯍꯥꯞꯆꯟꯕꯤꯔꯒꯦ꯫ ꯆꯟꯗ꯭ꯔꯦ ꯆꯤꯛꯀꯟ ꯊꯣꯡꯕꯁꯦ꯫ ꯁꯤ ꯈꯔ ꯂꯩꯍꯧꯔꯦ꯫ ꯀꯂꯦꯖꯥꯁꯦ ꯍꯥꯞꯇ꯭ꯔꯦꯗ, ꯑꯗꯨꯏꯗꯤ ꯃꯔꯨ ꯑꯃꯒ ꯈꯤꯇꯪꯗꯤ ꯏꯪꯈꯤꯁꯅꯨ ꯁ꯭ꯋꯥꯏꯁꯦ ꯊꯝꯖꯤꯜꯂꯒꯦ꯫ ꯉꯥꯏꯍꯥꯛ ꯏꯪꯊꯍꯜꯂꯒꯦ꯫ ꯄꯤꯔꯝꯃꯦ꯫ ꯃꯣꯏꯁꯦ ꯑꯃꯨꯛꯀ ꯑꯃꯨꯛ ꯂꯥꯁꯇ ꯑꯃꯨꯛꯀ ꯍꯥꯏꯕꯤꯔꯛꯅ ꯇꯣꯛꯀꯅꯤ꯫ ꯄꯣꯊꯥꯔꯣ, ꯄꯣꯊꯥꯔꯣ ꯉꯥꯏꯍꯥꯛ꯫ ꯍꯧꯖꯤꯛꯇꯤ 12:30 ꯇꯥꯔꯦ꯫ ꯆꯥꯛ ꯍꯤꯟꯖꯥꯡ ꯂꯣꯏꯅ ꯂꯣꯏꯔꯦ꯫ ꯁꯨꯃꯥꯏꯅ ꯂꯣꯏꯅ ꯂꯩꯕꯁꯤꯅ ꯈꯔ ꯁꯥꯟꯇꯤ ꯑꯣꯏ, ꯅꯠꯇ꯭ꯔꯗꯤ ꯀꯣꯛ ꯉꯥꯎꯔꯤ ꯎꯔꯤ ꯎꯔꯤ ꯇꯧꯕ꯫ ꯑꯩꯅ ꯄꯔꯨꯗ ꯍꯥꯏꯕ, "ꯄꯔꯨ, ꯅꯪ ꯀꯞꯀꯅꯨ, ꯄꯄꯥ ꯗ꯭ꯌꯨꯇꯤ ꯆꯠꯇꯣꯏꯅꯤ ꯈꯪꯕ꯭ꯔꯥ?" "ꯑꯣꯀꯦ, ꯑꯣꯀꯦ" ꯍꯥꯏꯔꯝꯃꯤ꯫ ꯍꯧꯖꯤꯛ ꯁꯥꯟꯅꯔꯤ ꯁꯣꯝ ꯅꯥꯀꯟꯗ ꯂꯥꯡꯉꯦ ꯑꯉꯥꯡ ꯑꯍꯨꯝ ꯃꯔꯤ꯫ ꯖꯦꯟ ꯆꯥꯔꯁꯨ ꯂꯥꯞꯅ ꯂꯥꯏ ꯈꯨꯔꯨꯝꯃꯝꯃꯨ꯫ ꯂꯥꯏ ꯈꯨꯔꯨꯝꯃꯝꯃꯨ, ꯄꯣꯠ ꯆꯩ ꯄꯨꯊꯣꯛꯑꯁꯤ꯫ ꯄꯣꯠꯅꯦ ꯍꯥꯏꯅ ꯑꯁꯤ ꯄꯥꯏꯕꯤꯒꯦ ꯑꯩ ꯇꯧ, ꯂꯨꯝꯕꯅ ꯁꯤꯕꯨ ꯀꯃꯥꯏꯅ ꯇꯧꯗꯣꯏꯅꯣ? ꯑꯩ ꯕꯣꯇꯜꯁꯦ ꯑꯣꯏꯅ ꯄꯥꯏꯕꯤꯔꯒꯦ꯫ ꯊꯣꯛꯇꯣꯔꯦ ꯃꯌꯥꯝ꯫ ꯑꯩꯈꯣꯏ ꯄꯔꯨꯗ ꯑꯩꯅ ꯀꯞꯀꯅꯨ ꯍꯥꯏꯕ꯫ ꯆꯧ, ꯂꯥꯏ ꯍꯥꯟꯅ ꯈꯨꯔꯨꯝꯃꯨꯔꯣ, ꯆꯧ꯫ ꯕꯕꯥ, ꯅꯪ ꯉꯁꯤ ꯀꯞꯄꯔꯣꯏꯗ꯭ꯔꯣ? ꯀꯞꯅꯩ꯫ ꯇꯥꯍꯧꯗ꯭ꯔꯦꯅꯦ ꯃꯌꯥꯝ꯫ ꯕꯥꯕꯨ, ꯅꯪ ꯉꯁꯤ ꯀꯞꯄꯔꯣꯏꯗ꯭ꯔꯣ? ꯀꯞꯅꯩ꯫ ꯑꯩ ꯆꯠꯂꯣ꯫ ꯅꯤꯄꯥ ꯆꯥꯎꯔꯛꯑ ꯃꯥꯜꯂꯦ, ꯆꯥꯎ ꯍꯥꯏꯅꯦ, ꯆꯠꯂꯣ ꯍꯥꯏꯅꯦ, ꯑꯩꯈꯣꯏ ꯀꯞꯄꯔꯣꯏ ꯍꯥꯏꯅꯦ ꯃꯥ꯫ ꯉꯁꯤꯗꯤ ꯀꯞꯇꯔꯦ꯫ ꯃꯥꯁꯨ ꯈꯪꯉꯕ ꯀꯩꯅꯣ, ꯑꯩꯈꯣꯏꯁꯨ ꯆꯠꯄ ꯃꯇꯝ ꯌꯧꯔꯛꯇꯣꯏꯕꯅ ꯀꯞꯅ ꯀꯥꯟꯅꯗꯔꯦ ꯍꯥꯏꯅ꯫ ꯉꯁꯥꯏ ꯍꯥꯏꯌꯦ꯫ ꯃꯌꯥꯝ ꯆꯠꯂꯨꯈꯤꯒꯦ, ꯊꯣꯛꯂꯦ꯫ ꯍꯧꯖꯤꯛ ꯒꯥꯔꯤ ꯂꯥꯛꯑꯅꯤ, ꯑꯗꯨꯒ ꯃꯄꯥ ꯆꯠꯈ꯭ꯔꯅꯤ꯫ ꯆꯠꯈ꯭ꯔꯦ ꯑꯩꯈꯣꯏ ꯃꯄꯥ꯫ ꯑꯩꯈꯣꯏ ꯄꯔꯨꯗꯤ ꯉꯁꯤ ꯃꯔꯝ ꯃꯣꯛꯄꯅ ꯂꯣꯏꯔꯦꯅꯦ ꯏꯆꯥꯁꯦ꯫ ꯀꯨꯏꯅ ꯂꯩꯃꯤꯟꯅꯗꯕꯗꯣ ꯇꯧꯏ ꯃꯥꯜꯂꯦ, ꯀꯞꯍꯧꯗ꯭ꯔꯦ ꯃꯥ꯫ ꯅꯨꯃꯤꯠ ꯅꯤꯅꯤ ꯈꯛꯇꯪ ꯂꯥꯡꯉꯕꯅꯤꯅꯅꯦ, ꯂꯩꯃꯤꯟꯅꯔꯗꯤ ꯑꯃꯨꯛ ꯀꯞꯀꯗꯕꯅꯦꯕ, ꯅꯨꯡꯉꯥꯏꯇꯕꯅꯤꯅ꯫ ꯀꯔꯤ? ꯀꯔꯤ? ꯅꯪ ꯀꯞꯇ꯭ꯔꯦ ꯕꯥꯕꯨ? ꯃꯔꯝ ꯃꯣꯛꯈ꯭ꯔꯦꯗ꯫ ꯀꯌꯥ? ꯀꯔꯤ? ꯄꯤꯁꯦ? ꯑꯣ, ꯑꯥꯗ ꯀꯣꯗꯣꯒꯤ ꯂꯩꯔꯦ꯫ ꯀꯔꯤ ꯀꯂꯔꯅꯣ ꯃꯥꯒꯤ? ꯀꯂꯔ ꯀꯩꯅꯣ ꯕꯥꯕꯨ? ꯗꯣꯒꯤꯒꯤ ꯀꯂꯔ ꯀꯔꯤ? ꯕ꯭ꯂꯦꯛ꯫ ꯆꯠꯁꯤ ꯂꯥꯛꯑꯣ, ꯆꯣ꯫ ꯏꯃꯨꯡ ꯆꯪꯉꯦ꯫ ꯑꯩꯈꯣꯏ ꯁꯣꯅꯣ ꯍꯣꯏꯗꯤ ꯃꯄꯥꯟꯗ ꯁꯥꯟꯅꯍꯧꯔꯤ꯫ ꯃꯣꯏ ꯉꯥꯏꯍꯥꯛ ꯁꯥꯟꯅꯖꯔꯁꯅꯨ, ꯑꯗꯨꯒ ꯑꯩꯁꯨ ꯊꯕꯛꯇꯤ ꯂꯣꯏꯔꯦꯕ, ꯆꯪꯉꯛꯑ ꯃꯥꯜꯂꯦ꯫ ꯑꯩꯁꯨ ꯊꯕꯛꯄꯨꯗꯤ ꯂꯣꯏꯔꯦ, ꯑꯗꯨꯒ ꯍꯧꯖꯤꯛ ꯉꯥꯏꯍꯥꯛ ꯂꯩꯔꯒꯗꯤ ꯆꯥꯛ ꯆꯥꯔꯅꯦꯕ꯫ ꯉꯥꯏꯍꯥꯛ ꯂꯩꯔꯗꯤ ꯆꯥꯛ ꯆꯥꯒꯅꯤ꯫ ꯍꯧꯖꯤꯛꯁꯦ ꯃꯣꯏ ꯉꯥꯏꯍꯥꯛꯇꯪ ꯃꯄꯥꯟꯗ ꯁꯥꯟꯅꯔꯤꯉꯩꯗ ꯑꯩꯅ ꯉꯁꯤ ꯊꯥꯡꯒꯠꯅꯕ ꯚꯤꯗꯤꯑꯣ ꯏꯗꯤꯇꯤꯡ ꯇꯧꯒꯦ꯫ ꯑꯗꯨꯒ ꯁꯤꯁꯦ ꯃꯌꯥꯝ ꯀꯩꯅꯣ ꯈꯪꯕ꯭ꯔꯥ? ꯁꯦ ꯒꯪꯒꯥ ꯕꯣꯔꯣꯏꯗꯣ꯫ ꯒꯪꯒꯥ ꯕꯣꯔꯣꯏ ꯀꯧꯏ, ꯑꯩꯗꯤ ꯈꯪꯗꯦ ꯑꯇꯩ ꯀꯩ ꯃꯃꯤꯡ꯫ ꯑꯁꯤꯁꯦ ꯀꯩ ꯒꯪꯒꯥ ꯕꯣꯔꯣꯏ ꯀꯧꯏ, ꯑꯩꯈꯣꯏ ꯄꯔꯨꯗꯤ ꯑꯦꯄꯜ ꯂꯥꯛꯑꯦ ꯁꯦ꯫ ꯑꯗꯣ ꯒꯪꯒꯥ ꯕꯣꯔꯣꯏꯁꯦ ꯅꯍꯥꯟ ꯑꯩꯅ ꯁꯔꯁꯇꯤ ꯈꯨꯔꯨꯝꯕꯒꯤꯗꯣ, ꯅꯍꯥꯟ ꯁꯔꯁꯇꯤꯒꯤꯅ ꯑꯩꯅ ꯍꯩꯔꯨꯛ ꯂꯩꯔꯛꯄꯗꯣ ꯌꯥꯎꯔꯛꯄꯅꯦꯕ꯫ ꯄꯤꯒꯦ, ꯃꯥ ꯄꯤꯒꯦ, ꯂꯥꯛꯑꯣ꯫ ꯅꯪ ꯁꯥꯟꯅ ꯂꯣꯏꯔꯕꯣ? ꯅꯪ ꯃꯈꯨꯠ ꯍꯥꯝꯗꯣꯛꯑ ꯂꯥꯛꯑꯣ, ꯆꯣ꯫ ꯃꯈꯨꯠ ꯍꯥꯝꯗꯣꯛꯑ ꯂꯥꯛꯑꯣ꯫ ꯊꯨꯝꯗꯤ ꯊꯨꯝꯃꯦ꯫ ꯑꯩꯈꯣꯏ ꯄꯔꯨ ꯌꯥꯝ ꯄꯥꯝ ꯆꯥꯔꯤ꯫ ꯕꯥꯕꯨ, ꯍꯥꯎꯕ꯭ꯔꯥ? ꯀꯩꯅꯣꯗꯣ? ꯑꯦꯄꯜ꯫ ꯑꯦꯄꯜꯂꯅꯦ? ꯄꯄꯥ ꯆꯠꯈ꯭ꯔꯦ? ꯅꯪ ꯕꯥꯏ ꯍꯥꯏꯈ꯭ꯔꯕꯣ? ꯀꯩ ꯄꯨꯔꯛꯀꯅꯤ ꯍꯥꯏꯒꯦ ꯄꯄꯥꯅ ꯅꯪꯒꯤ? ꯐ꯭ꯔꯨꯇꯤ꯫ ꯐ꯭ꯔꯨꯇꯤ? ꯑꯗꯩꯗꯤ? ꯆꯤꯀꯟ꯫ ꯆꯤꯀꯟ, ꯍꯧꯖꯤꯛ ꯊꯣꯡꯕ ꯆꯤꯀꯟꯗꯨꯗꯤ ꯃꯄꯥꯅ ꯂꯣꯏꯅ ꯄꯨꯈ꯭ꯔꯦꯕ꯫ ꯑꯗꯨꯒ ꯉꯔꯥꯡ ꯅꯨꯡꯗꯥꯡꯒꯤꯅꯦ, ꯆꯤꯀꯟ ꯊꯣꯡꯕ ꯈꯔ ꯂꯩꯍꯧꯔꯦ, ꯑꯗꯩꯗꯤ ꯀꯥꯡꯁꯣꯏ ꯈꯔ ꯂꯩꯔꯦ꯫ ꯀꯥꯡꯁꯣꯏꯗꯨꯗꯤ ꯃꯄꯥꯅ ꯆꯥꯈ꯭ꯔꯦꯕ꯫ ꯑꯗꯣ ꯆꯤꯀꯟ ꯊꯣꯡꯕ ꯈꯔ ꯂꯩ, ꯑꯗꯣ ꯑꯩꯈꯣꯏ ꯁꯣꯅꯨ ꯆꯥꯈ꯭ꯔꯦ꯫ ꯑꯩꯗꯤ ꯆꯥꯛꯄꯨ ꯆꯥꯅꯤꯡꯗ꯭ꯔꯦꯕꯣ꯫ ꯆꯥ ꯊꯛ ꯂꯣꯏꯕꯒ ꯁꯤꯡꯖꯨꯗꯨꯃ ꯆꯥꯊꯣꯛꯈꯤꯕꯗꯨꯅꯅꯦ, ꯏꯁꯤꯡ ꯒ꯭ꯂꯥꯁ ꯑꯃ ꯊꯛꯈꯤꯕꯗꯒꯤ ꯄꯨꯛꯁꯦ ꯅꯨꯡꯉꯥꯏꯇꯦ꯫ ꯍꯣꯔꯦꯟ ꯈꯔ ꯊꯦꯡꯊꯔ ꯆꯥꯅꯤꯗ꯫ ꯑꯗꯣ ꯃꯌꯥꯝ, ꯉꯁꯤꯒꯤꯗꯤ ꯚꯤꯗꯤꯑꯣꯁꯦ ꯑꯗꯨꯝ ꯃꯇꯥꯡꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ Like, bye bye.